ꯃꯌꯥꯝꯕꯨ ꯈꯨꯔꯨꯝꯖꯔꯤ꯫ ꯑꯗꯣꯝꯅ ꯇꯥꯕꯤꯔꯤꯕꯁꯤ MM ꯁ꯭ꯇꯣꯔꯤ ꯀꯂꯦꯛꯁꯟ ꯌꯨꯇ꯭ꯌꯨꯕ ꯆꯦꯅꯦꯜꯗꯒꯤꯅꯤ꯫ ꯍꯧꯖꯤꯛ ꯅꯨꯃꯤꯗꯥꯡꯒꯤ ꯄꯨꯡ 9:30 ꯇꯥꯈꯤꯕꯒꯤ ꯂꯣꯏꯅꯅ ꯃꯅꯤꯄꯨꯔ ꯐꯥꯎꯔꯤꯕ ꯇꯣꯉꯥꯟ ꯇꯣꯉꯥꯟꯕ ꯄꯥꯎꯆꯦ ꯑꯃꯗꯤ ꯃꯔꯨꯑꯣꯏꯕ ꯄꯥꯎ ꯃꯌꯥꯝꯗ ꯄꯥꯎꯗꯝꯖꯔꯤ꯫ ꯉꯁꯤꯒꯤ ꯃꯔꯨꯑꯣꯏꯕ ꯄꯥꯎꯗ, ꯑꯁꯥꯝ, ꯕꯦꯡꯒꯣꯜꯗ BJPꯅ ꯃꯦꯖꯣꯔꯤꯇꯤ ꯐꯪꯈ꯭ꯔꯦ, ꯀꯦꯔꯂꯥꯗ ꯀꯪꯒ꯭ꯔꯦꯁ, ꯇꯥꯃꯤꯜ ꯅꯥꯗꯨꯗ TVK single largest ꯐꯪꯈ꯭ꯔꯦ꯫ NRCꯒꯤ ꯃꯇꯥꯡꯗ ꯁ꯭ꯇꯦꯠ ꯂꯩꯉꯥꯛꯅ ꯀꯃꯤꯇꯤ ꯑꯃ ꯁꯦꯝꯅꯕ ꯍꯣꯠꯅꯔꯤ꯫ CM ꯄꯥꯔꯂꯤꯌꯥꯃꯦꯟꯠꯇ ꯆꯦꯂꯦꯟꯖ ꯇꯧꯕꯒꯤ ꯃꯍꯨꯠ ꯃꯤꯌꯥꯝꯕꯨ ꯂꯥꯟꯅ ꯂꯝꯖꯤꯡꯅꯕ ꯍꯣꯠꯅꯕ ꯌꯥꯕ ꯉꯝꯂꯣꯏ, CSO꯫ ꯎꯈ꯭ꯔꯨꯜꯒꯤ ꯔꯤꯡꯒꯨꯏ ꯚꯤꯂꯦꯖꯇ ꯅꯣꯡꯃꯩ ꯀꯥꯞꯅꯕꯗ ꯀꯨꯀꯤ ꯃꯤꯂꯤꯇꯦꯟꯠꯁ ꯑꯅꯤ ꯁꯤꯔꯦ, ꯅꯥꯒꯥ ꯇꯔꯨꯛ ꯁꯣꯛꯂꯦ꯫ CPI ꯃꯅꯤꯄꯨꯔꯒꯤ ꯏꯔꯥꯡ ꯂꯣꯏꯁꯤꯟꯕ ꯄꯨꯔꯛꯎ ꯍꯥꯏꯅ ꯗꯤꯃꯥꯟ ꯄ꯭ꯔꯣꯇꯦꯁ ꯇꯧꯈ꯭ꯔꯦ꯫ ꯑꯣꯏꯅꯥꯝꯗ ꯂꯩꯕ IDP ꯑꯃ ꯆꯔꯥ ꯍꯦꯟꯕ ꯍꯧꯈ꯭ꯔꯦ꯫ ꯑꯦꯛꯁꯄꯔꯠ ꯀꯃꯤꯇꯤꯅ ꯀꯨꯞꯅ ꯅꯩꯅꯔꯒ NRC implement ꯇꯧꯕꯅ ꯆꯨꯝꯒꯅꯤ꯫ ꯄꯥꯎ ꯁꯟꯗꯣꯛꯅ ꯄꯤꯖꯔꯤ꯫ ꯁ꯭ꯇꯦꯠ ꯃꯔꯤ ꯑꯃꯁꯨꯡ ꯄꯨꯗꯨꯆꯦꯔꯤ ꯌꯨꯅꯤꯌꯟ ꯇꯦꯔꯤꯇꯣꯔꯤꯒꯤ ꯃꯤꯈꯜ ꯉꯁꯤ ꯐꯜ ꯂꯥꯎꯊꯣꯛꯈꯤꯕ ꯂꯣꯏꯅꯅ ꯑꯁꯥꯝ ꯑꯃꯁꯨꯡ ꯋꯦꯁ ꯕꯦꯡꯒꯣꯜꯗ BJPꯅ ꯃꯄꯨꯡ ꯐꯥꯕ ꯃꯦꯖꯣꯔꯤꯇꯤ ꯐꯪꯈ꯭ꯔꯦ꯫ ꯀꯦꯔꯂꯥꯗ ꯀꯪꯒ꯭ꯔꯦꯁꯅ ꯃꯥꯏ ꯄꯥꯛꯈ꯭ꯔꯦ꯫ ꯇꯥꯃꯤꯜ ꯅꯥꯗꯨꯗ ꯐꯤꯜꯝ ꯁ꯭ꯇꯥꯔ ꯕꯤꯖꯦꯅ 2024ꯗ ꯂꯤꯡꯈꯠꯈꯤꯕ TVKꯅ ꯁꯤꯡꯒꯜ ꯂꯥꯔꯖꯦꯁ ꯄꯥꯔꯇꯤ ꯑꯣꯏꯈꯤꯕ ꯂꯣꯏꯅꯅ ꯄꯨꯗꯨꯆꯦꯔꯤꯗ AINRCꯅ ꯁꯤꯡꯒꯜ ꯂꯥꯔꯖꯦꯁ ꯄꯥꯔꯇꯤ ꯑꯣꯏꯈ꯭ꯔꯦ꯫ ꯍꯧꯈꯤꯕ ꯑꯦꯄ꯭ꯔꯤꯜ 9ꯗꯒꯤ ꯍꯧꯔꯒ ꯑꯦꯄ꯭ꯔꯤꯜ 29 ꯐꯥꯎꯕ ꯄꯥꯡꯊꯣꯛꯈꯤꯕ ꯁ꯭ꯇꯦꯠ ꯃꯔꯤ, ꯑꯁꯥꯝ, ꯀꯦꯔꯂꯥ, ꯇꯥꯃꯤꯜ ꯅꯥꯗꯨ, ꯋꯦꯁ ꯕꯦꯡꯒꯣꯜ ꯑꯃꯁꯨꯡ ꯌꯨꯅꯤꯌꯟ ꯇꯦꯔꯤꯇꯣꯔꯤ ꯄꯨꯗꯨꯆꯦꯔꯤꯒꯤ ꯃꯤꯈꯜ ꯉꯁꯤ ꯂꯥꯎꯊꯣꯛꯄ ꯑꯗꯨꯗ ꯑꯁꯥꯝꯒꯤ ꯑꯣꯏꯅ ꯂꯩꯉꯥꯛ ꯄꯥꯏꯔꯤꯕ BJPꯅ ꯃꯄꯨꯡ ꯐꯥꯕ ꯃꯦꯖꯣꯔꯤꯇꯤ ꯐꯪꯗꯨꯅ ꯊꯪꯅꯅ ꯑꯍꯨꯝꯂꯛ ꯁꯨꯕ ꯇꯥꯔꯝ ꯒꯚꯔꯟꯃꯦꯟꯠ ꯄꯥꯏꯅꯕꯒꯤꯗꯃꯛ ꯁꯦꯝ ꯁꯥꯈ꯭ꯔꯦ꯫ ꯑꯁꯥꯝꯗ ꯁꯤꯠ 123 ꯂꯩꯕꯗ BJPꯅ 82, INCꯅ 19, BOPFꯅ 10, APP, AGP 10, ꯑꯇꯣꯞꯄꯁꯤꯡ ꯃꯉꯥ ꯐꯪꯈꯤ꯫ ꯀꯦꯔꯂꯥꯗ ꯁꯤꯠ 140 ꯂꯩꯕꯗ INCꯅ ꯁꯤꯠ 63, CPIMꯅ 26, IUMLꯅ 22, CPI ꯅꯤꯄꯥꯟ, ꯑꯇꯣꯞꯄꯁꯤꯡ 21 ꯐꯪꯈꯤ꯫ ꯄꯨꯗꯨꯆꯦꯔꯤꯗ ꯁꯤꯠ 30 ꯂꯩꯕꯗ AINRCꯅ ꯁꯤꯠ 12, DMK ꯃꯉꯥ, BJP ꯃꯔꯤ, DVK ꯑꯅꯤ, ꯑꯇꯣꯞꯄꯁꯤꯡ ꯇꯔꯦꯠ ꯐꯪꯈꯤ꯫ ꯇꯥꯃꯤꯜ ꯅꯥꯗꯨꯗ ꯁꯤꯠ 234 ꯂꯩꯕꯗ TVKꯅ ꯁꯤꯠ 107, DMK 59, ADMK 47, INC ꯃꯉꯥ ꯑꯃꯁꯨꯡ ꯑꯇꯣꯞꯄꯁꯤꯡꯅ 15 ꯐꯪꯈꯤ꯫ ꯋꯦꯁ ꯕꯦꯡꯒꯣꯜꯒꯤ ꯑꯣꯏꯅ ꯁꯤꯠ 294 ꯂꯩꯕꯗ BJPꯅ 206, AIDC 81, ICC ꯑꯅꯤ, AJUP ꯑꯅꯤ, ꯑꯇꯣꯞꯄꯁꯤꯡ ꯑꯅꯤ ꯐꯪꯈꯤ꯫ NRCꯒꯤ ꯃꯇꯥꯡꯗ ꯁ꯭ꯇꯦꯠ ꯂꯩꯉꯥꯛꯅ ꯀꯃꯤꯇꯤ ꯑꯃ ꯁꯦꯝꯅꯕ ꯍꯣꯠꯅꯔꯤ꯫ NRCꯒꯤ ꯊꯕꯛ ꯑꯁꯤ ꯀꯗꯥꯏꯗ ꯁꯣꯏꯈꯤꯒꯗꯒꯦ ꯍꯥꯏꯅ ꯍꯥꯏꯕ ꯑꯃ ꯀꯨꯞꯅ ꯌꯦꯡꯕ ꯆꯪꯏ ꯍꯥꯏꯅ ꯃꯅꯤꯄꯨꯔꯒꯤ ꯆꯤꯐ ꯃꯤꯅꯤꯁꯇꯔ Y Khemchand ꯁꯤꯡꯅ ꯐꯣꯡꯗꯣꯛꯈ꯭ꯔꯦ꯫ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯔꯤꯡꯒꯨꯏ ꯚꯤꯂꯦꯖꯇ ꯉꯁꯤ ꯑꯌꯨꯛ ꯀꯨꯀꯤ ꯃꯤꯂꯤꯇꯦꯟꯠꯁꯤꯡ ꯅꯣꯡꯃꯩ ꯀꯥꯞꯁꯤꯟꯗꯨꯅ ꯑꯦꯇꯦꯛ ꯆꯠꯊꯔꯛꯈ꯭ꯔꯦ꯫ ꯈꯨꯠ ꯊꯣꯛꯅꯕꯗ ꯀꯨꯀꯤ ꯃꯤꯂꯤꯇꯦꯟꯠꯁ ꯑꯅꯤ ꯁꯤꯔꯦ, ꯑꯗꯨꯒ ꯅꯥꯒꯥ ꯚꯤꯂꯦꯖꯀ ꯇꯔꯨꯛ ꯑꯁꯣꯛ ꯑꯄꯟ ꯅꯪꯂꯦ ꯍꯥꯏꯔꯤ꯫ ꯄꯥꯔꯂꯤꯌꯥꯃꯦꯟꯠꯇ ꯐꯝꯂꯤꯕ ꯂꯣ ꯃꯦꯀꯔ ꯑꯃ ꯑꯣꯏꯅ MP ꯕꯤꯃꯣꯜꯅ ꯃꯅꯤꯄꯨꯔꯗ NRC update ꯇꯧꯅꯕ ꯑꯃꯗꯤ ꯁꯦꯟꯁꯁ ꯑꯣꯐ ꯏꯟꯗꯤꯌꯥꯅ 1951 ꯑꯁꯥꯝ, ꯃꯅꯤꯄꯨꯔꯒꯤ, ꯇ꯭ꯔꯤꯄꯨꯔꯥꯒꯤ ꯑꯦꯗꯃꯤꯅꯤꯁꯇ꯭ꯔꯦꯇꯤꯚ ꯔꯤꯄꯣꯔꯠ ꯄꯨꯊꯣꯛꯇꯨꯅ ꯃꯅꯤꯄꯨꯔꯅ NRC ꯇꯧꯈꯤꯕ ꯗꯥꯇꯥ ꯀꯔꯤꯒꯤꯗꯃꯛ ꯄꯤꯗ꯭ꯔꯤꯕꯅꯣ ꯍꯥꯏꯕ ꯄꯥꯔꯂꯤꯌꯥꯃꯦꯟꯠꯇ ꯆꯦꯂꯦꯟꯖ ꯇꯧꯕꯒꯤ ꯃꯍꯨꯠꯇ ꯃꯤꯌꯥꯝꯕꯨ ꯆꯃꯝꯅꯗꯨꯅ ꯂꯥꯟꯅ ꯂꯝꯖꯤꯡꯅꯕ ꯍꯣꯠꯅꯔꯤꯕ ꯑꯁꯤ 14 CSO ꯀꯪꯂꯩꯄꯥꯛꯅ ꯌꯥꯕ ꯉꯝꯂꯣꯏ ꯍꯥꯏꯈ꯭ꯔꯦ꯫ ꯏꯪ 2023ꯒꯤ ꯃꯦ 3ꯗ ꯀꯨꯀꯤ ꯅꯥꯔꯀꯣ ꯇꯦꯔꯣꯔꯤꯁꯠꯁꯤꯡꯅ ꯃꯤꯆꯝ ꯃꯤꯌꯥꯝꯗ ꯂꯥꯟꯗꯥꯗꯨꯅ ꯃꯤꯁꯤ ꯃꯤꯅꯥ ꯀꯌꯥ ꯊꯣꯛꯂꯤꯕ ꯃꯅꯤꯄꯨꯔ ꯏꯔꯥꯡ ꯑꯁꯤꯒꯤ ꯋꯥꯔꯣꯏꯁꯤꯟ ꯑꯃ ꯄꯨꯔꯛꯀꯗꯕꯅꯤ ꯍꯥꯏꯗꯨꯅ ꯉꯁꯤ ꯏꯝꯐꯥꯜ ꯋꯦꯁ ꯗꯤꯁꯇ꯭ꯔꯤꯛ ꯀꯥꯎꯟꯁꯤꯜ CPI ꯋꯥꯀꯠ ꯃꯤꯐꯝ ꯐꯝꯈ꯭ꯔꯦ꯫ ꯀꯨꯀꯤ ꯅꯥꯔꯀꯣ ꯇꯦꯔꯣꯔꯤꯁꯠꯁꯤꯡꯅ ꯃꯩꯇꯩ ꯂꯥꯟꯗꯥꯗꯨꯅ ꯃꯅꯤꯄꯨꯔ ꯊꯨꯒꯥꯏꯅꯕ ꯍꯣꯠꯅꯔꯛꯂꯤꯕ ꯆꯍꯤ 3 ꯃꯄꯨꯡ ꯐꯥꯔꯛꯂꯕ ꯐꯥꯎꯕꯗ ꯏꯟꯗꯤꯌꯥ ꯑꯃꯗꯤ ꯃꯅꯤꯄꯨꯔ ꯒꯚꯔꯟꯃꯦꯟꯠꯅ ꯇꯨꯃꯤꯟꯅ ꯂꯩꯁꯤꯟꯕ ꯌꯥꯅꯤꯡꯗꯦ ꯍꯥꯏꯗꯨꯅ ꯆꯪꯁꯤꯜꯂꯛꯂꯤꯕ ꯈꯣꯡꯖꯪ ꯀꯌꯥꯕꯨ ꯇꯥꯕꯤꯗꯅ ꯂꯩꯔꯛꯄ ꯑꯁꯤꯅ ꯍꯧꯈꯤꯕ ꯑꯦꯄ꯭ꯔꯤꯜ 27ꯇ ꯇꯣꯔꯕꯨꯡꯒꯤ ꯍꯧꯖꯤꯛꯅ ꯂꯥꯟꯖꯤꯟꯅꯔꯛꯇꯨꯅ ꯊꯝꯕꯥꯜ ꯃꯔꯤꯛ ꯀꯣꯂꯦꯖ ꯑꯣꯏꯅꯥꯝꯒꯤ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯋꯥꯡꯖꯝ ꯄ꯭ꯔꯦꯝꯖꯤꯠꯅ ꯃꯦ 3ꯗꯒꯤ ꯐꯥꯎꯕ ꯃꯅꯨꯡꯗ ꯒꯚꯔꯟꯃꯦꯟꯠꯅ ꯆꯞ ꯆꯥꯕ ꯑꯃ ꯈꯪꯍꯟꯗ꯭ꯔꯕꯗꯤ ꯁꯤꯗ꯭ꯔꯤ ꯐꯥꯎꯕ ꯆꯔꯥ ꯍꯦꯜꯂꯒꯅꯤ ꯂꯥꯎꯊꯣꯛꯄꯒꯤ ꯃꯇꯨꯡ ꯏꯟꯅ ꯉꯁꯤꯗꯒꯤ ꯔꯤꯂꯤꯐ ꯀꯦꯝꯞ ꯑꯗꯨꯒꯤ ꯏꯟꯗꯣꯔ ꯍꯣꯜꯗ ꯆꯔꯥ ꯍꯦꯟꯕ ꯍꯧꯈ꯭ꯔꯦ꯫ ꯄꯥꯎꯆꯦꯁꯤꯡꯗ ꯁꯥꯏꯠꯕꯥꯔꯗ ꯐꯣꯡꯂꯤꯕ ꯃꯔꯨꯑꯣꯏꯕ ꯄꯥꯎ ꯈꯔꯁꯨ ꯃꯌꯥꯝꯗ ꯄꯥꯎꯗꯝꯖꯔꯤ꯫ ꯁꯦꯀ꯭ꯌꯨꯔꯤꯇꯤ ꯐꯣꯔꯁꯅ ꯈꯨꯠꯂꯥꯏ ꯀꯌꯥ ꯐꯥꯒꯠꯈ꯭ꯔꯦ, ꯔꯤꯝꯁꯇ ꯐꯥꯌꯔ ꯁꯦꯐꯇꯤ ꯋꯤꯛ ꯍꯧꯗꯣꯛꯈ꯭ꯔꯦ, ꯋꯥꯀꯠ ꯃꯤꯐꯝ ꯆꯠꯊꯈ꯭ꯔꯦ, ꯂꯦꯝꯅ ꯀ꯭ꯂꯥꯁ 11ꯀꯤ ꯃꯤꯡ ꯆꯟꯕ ꯌꯥꯔꯒꯅꯤ꯫ ꯄꯥꯎ ꯃꯁꯛ ꯍꯥꯏꯅ ꯄꯤꯖꯔꯤ꯫ Government Ministry of Health and Family Welfareꯒꯤ guidelines ꯃꯇꯨꯡ ꯏꯟꯅ Regional Institute of Medical Science, ꯔꯤꯝꯁꯇ ꯏꯝꯐꯥꯜꯗ ꯐꯥꯌꯔ ꯁꯦꯐꯇꯤ ꯋꯤꯛ 2026 ꯍꯧꯗꯣꯛꯈ꯭ꯔꯦ꯫ ꯇ꯭ꯔꯣꯡꯂꯥꯎꯕꯤ ꯑꯃꯗꯤ ꯇꯤ.ꯑꯦꯝ. ꯀꯁꯣꯝ ꯊꯣꯛꯈꯤꯕ ꯊꯧꯗꯣꯛꯄꯨ ꯌꯥꯅꯤꯡꯗꯕ ꯐꯣꯡꯗꯣꯛꯇꯨꯅ ꯉꯁꯤ ꯑꯣꯜ ꯊꯥꯡꯒꯥ ꯑꯄꯨꯟꯕ ꯃꯩꯔꯥ ꯄꯥꯏꯕꯤ ꯑꯣꯔꯒꯅꯥꯏꯖꯦꯁꯟꯅ ꯁꯤꯟꯗꯨꯅ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯊꯥꯡꯒꯒꯤ ꯏꯕꯨꯙꯧ ꯁꯪꯂꯦꯟꯗ ꯉꯁꯤ ꯏꯃꯥ ꯏꯕꯦꯜ ꯀꯌꯥꯅ ꯋꯥꯀꯠ ꯃꯤꯐꯝ ꯐꯝꯈ꯭ꯔꯦ꯫ ꯀꯨꯝꯖꯥ 2026ꯀꯤ ꯃꯦ 3ꯗꯒꯤ ꯍꯧꯔꯛꯈꯤꯕ ꯆꯍꯤ 3 ꯍꯦꯟꯖꯤꯜꯂꯕ ꯀꯥꯡꯂꯨꯞꯀꯤ ꯏꯔꯥꯡ ꯑꯁꯤꯅ ꯃꯍꯩꯔꯣꯏ ꯑꯃꯗꯤ ꯒꯥꯔꯖꯤꯌꯟꯁꯤꯡꯅ ꯆꯩꯊꯦꯡ ꯀꯌꯥ ꯑꯁꯤꯒꯤ ꯌꯦꯡꯂꯒ ꯄ꯭ꯔꯥꯏꯚꯦꯠ ꯁ꯭ꯀꯨꯜ ꯗꯦꯕꯂꯞꯃꯦꯟꯠ ꯀꯥꯎꯟꯁꯤꯜ, PSDCꯅ ꯊꯧꯕꯥꯜꯒꯤ ꯃꯈꯥꯗ ꯑꯦꯐꯤꯂꯦꯠ ꯇꯧꯔꯤꯕ ꯍꯥꯌꯔ ꯁꯦꯀꯦꯟꯗꯔꯤ ꯁ꯭ꯀꯨꯜ ꯈꯨꯗꯤꯡꯃꯛꯇ ꯀ꯭ꯂꯥꯁ 11ꯒꯤ ꯃꯤꯡ ꯆꯟꯕꯗ ꯀꯣꯝꯊꯣꯛꯂꯒꯅꯤ ꯍꯥꯏꯅ ꯐꯣꯡꯗꯣꯛꯂꯤ꯫ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ ꯂꯧꯕ Civil Service Combined Competitive Exam 2022ꯗ 36ꯁꯨꯕ ꯔꯦꯡꯛꯇ ꯃꯥꯏ ꯄꯥꯛꯂꯕ ꯕꯤꯕꯦꯛ ꯀꯣꯟꯖꯦꯡꯕꯝ ꯑꯣꯛꯄꯒꯤ ꯊꯧꯔꯝ ꯑꯃ ꯃꯨꯇꯨꯝ ꯂꯩꯀꯥꯏ ꯌꯨꯊ ꯗꯦꯕꯂꯞꯃꯦꯟꯠ ꯀ꯭ꯂꯕ ꯀꯩꯁꯥꯝꯄꯥꯠꯅ ꯁꯤꯟꯗꯨꯅ ꯊꯥ ꯑꯁꯤꯒꯤ 3ꯗ ꯄꯥꯡꯊꯣꯛꯈ꯭ꯔꯦ꯫ Indian National Trade Union Congress ꯃꯅꯤꯄꯨꯔꯒꯤ ꯕ꯭ꯔꯥꯟꯆꯀꯤ ꯅꯧꯅ ꯊꯧ ꯄꯨꯕꯁꯤꯡ ꯈꯟꯈ꯭ꯔꯦ꯫ ꯍꯩꯔꯣꯛ ꯄꯥꯔꯠ 1 ꯃꯃꯥꯡ ꯂꯩꯀꯥꯏꯗ ꯍꯦꯗ ꯑꯣꯐꯤꯁ ꯑꯣꯏꯕ Socio Economic Marginal Farmers Cooperative Society Limited ꯍꯩꯔꯣꯛꯅ ꯍꯩꯔꯣꯛ AC ꯃꯅꯨꯡ ꯆꯟꯅ ꯂꯩꯕ ꯃꯌꯥꯏ ꯂꯩꯀꯥꯏꯗꯒꯤ ꯇꯧꯕꯨꯜ ꯇꯥꯕ ꯏꯟꯇꯔ ꯚꯤꯂꯦꯖ ꯔꯣꯗ ꯑꯃ ꯃꯤꯌꯥꯝꯅ ꯆꯠꯊꯣꯛ ꯆꯠꯁꯤꯟ ꯅꯨꯡꯉꯥꯏꯅꯕ ꯅꯨꯃꯤꯠ ꯅꯤꯅꯤ ꯆꯪꯅ ꯅꯨꯡ ꯊꯥꯗꯨꯅ ꯁꯦꯝꯖꯤꯟꯈ꯭ꯔꯦ꯫ ꯂꯝꯕꯤ ꯁꯦꯝꯕꯒꯤ ꯊꯕꯛ ꯑꯗꯨ ꯉꯔꯥꯡꯗꯒꯤ ꯍꯧꯔꯒ ꯉꯁꯤ ꯂꯣꯏꯁꯤꯟꯈꯤ꯫ ꯗꯤꯁꯇ꯭ꯔꯤꯛ ꯀꯣꯔꯠ ꯖꯨꯗꯤꯁꯤꯌꯔꯤꯒꯤ ꯁ꯭ꯇꯥꯐꯁꯤꯡꯒꯤ ꯃꯔꯛꯇꯒꯤ Civil Service Combined Competitive Exam 2022ꯗ ꯃꯥꯏ ꯄꯥꯛꯂꯕ ꯀꯦꯟꯗꯤꯗꯦꯠ 10 ꯑꯣꯛꯄ ꯑꯃꯁꯨꯡ ꯐꯦꯌꯔꯋꯦꯜ ꯄꯤꯕꯒꯤ ꯊꯧꯔꯝ ꯑꯃ ꯊꯥ ꯑꯁꯤꯒꯤ 3ꯗ ꯆꯩꯔꯥꯞ ꯀꯣꯔꯠ ꯀꯝꯄ꯭ꯂꯦꯛꯁꯇ ꯂꯩꯕ ꯗꯤꯁꯇ꯭ꯔꯤꯛ ꯑꯦꯟ ꯁꯦꯁꯟꯁ ꯀꯣꯔꯠ ꯏꯝꯐꯥꯜ ꯋꯦꯁꯅ ꯄꯥꯡꯊꯣꯛꯈ꯭ꯔꯦ꯫ ꯄ꯭ꯔꯦꯝ ꯙꯥꯔꯥꯅ ꯂꯦꯞꯇꯅ ꯆꯠꯊꯔꯛꯄ ꯇꯦꯡꯕꯥꯡꯕꯒꯤ ꯁꯔꯨꯛ ꯑꯃ ꯑꯣꯏꯅ ꯉꯁꯤ ꯏꯝꯐꯥꯜ ꯋꯦꯁ ꯃꯅꯨꯡꯗ ꯂꯩꯕ ꯃꯩꯔꯥ ꯁꯪ ꯑꯃꯗ ꯊꯛꯅꯕ ꯏꯁꯤꯡ ꯑꯃꯁꯨꯡ ꯑꯇꯩ ꯇꯉꯥꯏ ꯐꯗꯕ ꯆꯪꯕ ꯄꯣꯠꯂꯝꯁꯤꯡ ꯌꯦꯟꯊꯣꯛꯈ꯭ꯔꯦ ꯍꯥꯏꯔꯤ꯫ ꯂꯣꯏꯁꯤꯜꯂꯛꯄꯗ ꯁꯥꯟꯅꯕꯒꯤ ꯄꯥꯎꯗ, FCU Under-17 Women Asiad Cup 2026 ꯉꯁꯤ ꯏꯟꯗꯤꯌꯥꯅ ꯖꯄꯥꯟꯒ ꯂꯝꯕꯥ ꯇꯧꯅꯔꯒꯅꯤ꯫ ꯑꯥꯏ-ꯂꯤꯒ 2025-26ꯇ ꯇ꯭ꯔꯥꯎ FC ꯁꯃꯦꯁꯣꯔꯤ SC ꯃꯥꯏ ꯄꯥꯛꯈ꯭ꯔꯦ꯫ ꯑꯍꯣꯡꯕ ꯄꯨꯔꯛꯅꯕ ꯇ꯭ꯔꯥꯟꯁꯄꯔꯦꯟꯁꯤ ꯂꯩꯅ ꯊꯕꯛ ꯇꯧꯕ ꯇꯥꯏ, ꯒꯣꯕꯤꯟꯗꯥꯁ꯫ ꯁꯦꯅꯥꯄꯇꯤ ꯐꯥꯏꯇꯔꯁ ꯚꯦꯁꯤ ꯑꯔꯤꯌꯨ AFN ꯗꯦꯕ꯭ꯌꯨꯗ ꯃꯥꯏ ꯄꯥꯛꯈ꯭ꯔꯦ꯫ ꯇꯃꯦꯡꯂꯣꯡꯗ ꯁꯤꯟꯊꯦꯇꯤꯛ ꯐꯨꯠꯕꯣꯜ ꯇꯔꯐ ꯊꯥꯅꯕ ꯋꯥꯔꯦꯞ ꯌꯨꯝ ꯇꯧꯈ꯭ꯔꯦ꯫ ꯃꯇꯥꯡꯁꯤ ꯃꯅꯤꯄꯨꯔ ꯐꯣꯡꯕ ꯇꯣꯉꯥꯟ ꯇꯣꯉꯥꯟꯕ ꯄꯥꯎꯆꯦ ꯈꯔ ꯃꯔꯨꯑꯣꯏꯕ ꯄꯥꯎ ꯄꯥꯎꯗꯝꯖꯕ ꯇꯦꯟꯁꯤꯟꯖꯔꯤ꯫ ꯃꯌꯥꯝꯕꯨ ꯑꯃꯨꯛ ꯍꯟꯅ ꯈꯨꯔꯨꯝꯖꯔꯤ꯫